ꯄꯣꯠ ꯆꯩꯁꯤ ꯏꯍꯥꯡ ꯍꯥꯡꯉꯤ ꯈꯔ ꯍꯥꯞꯅꯕ ꯇꯧꯁꯤ ꯑꯩ ꯁꯦꯜ ꯃꯇꯦꯡ ꯄꯥꯡꯉꯛꯀꯦꯕ ꯌꯥꯅꯤꯗ ꯀꯩꯁꯨ ꯈꯟꯒꯅꯨꯗ ꯍꯌꯦꯡ ꯑꯩ ꯂꯥꯛꯀꯦ ꯍꯜꯂꯣ ꯀꯥꯏ ꯂꯩꯒꯦ ꯑꯩ ꯕꯖꯥꯔ ꯂꯩꯌꯦ ꯀꯌꯥꯝ ꯋꯥꯠꯂꯤꯒꯦ ꯑꯁ ꯂꯥꯛꯑꯒꯦꯃꯤ ꯊꯨꯅ ꯂꯥꯛꯑꯣ ꯋꯥꯔꯤ ꯑꯃ ꯁꯥꯟꯅꯗꯧ ꯂꯩ ꯍꯣꯏ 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 ꯀꯅꯥꯒꯤ ꯐꯣꯟꯅꯣ ꯃꯤ ꯑꯃꯒꯤꯅꯤꯗ ꯌꯨꯝꯗꯒꯤ ꯃꯥꯜꯂꯤ ꯍꯣꯏ ꯆꯥ ꯊꯛꯈꯤꯁꯦ ꯊꯛꯑꯔꯣꯏ ꯀꯣꯟꯅ ꯊꯛꯁꯦ ꯌꯥꯝ ꯅꯨꯡꯉꯥꯏꯔꯦ ꯅꯪꯒꯤ ꯗꯨꯀꯥꯟ ꯈꯪꯕꯁꯦ ꯍꯌꯦꯡ ꯑꯣꯏꯅ ꯂꯥꯛꯑꯒꯦ ꯆꯠꯂꯒꯦ ꯍꯣꯏ ꯆꯠꯂꯦꯀꯣ Elusive, mysterious, one of the most strangest and ancient of animals. ꯀꯥꯏ ꯆꯠꯂꯨꯏꯅꯣ ꯍꯥ ꯀꯩꯁꯨ ꯆꯠꯇꯦꯍꯦ ꯀꯩꯅꯣ ꯏꯄꯥ ꯄꯥꯈꯠꯂꯤꯗꯨꯅ ꯀꯥꯏ ꯄꯥꯈꯠꯂꯤꯕ ꯑꯩꯗꯤ ꯄꯥꯈꯠꯇꯦ ꯀꯩꯒꯤꯅꯣ ꯅꯪ ꯐꯣꯟ ꯇꯧꯔꯛꯏꯗꯨꯅ ꯑꯩꯅ ꯐꯣꯟ ꯇꯧꯔꯛꯄꯒꯁꯦ ꯌꯥꯗ꯭ꯔꯕꯣ ꯍꯥꯏꯁꯦ ꯑꯁ ꯋꯥ ꯑꯔꯨꯕ ꯑꯃ ꯈꯟꯅꯗꯧ ꯂꯩ ꯍꯥꯏꯕꯗꯨꯗ ꯀꯩ ꯋꯥꯅꯣ ꯍꯪꯕꯅꯤꯗ ꯀꯔꯤ ꯏꯟꯖꯥꯡ ꯊꯣꯡꯉꯣ ꯍꯥꯏꯅꯣ ꯍꯪꯒꯦ ꯇꯧꯕ ꯑꯦ ꯑꯗꯨꯔꯣ ꯑꯔꯨꯕ ꯋꯥ ꯍꯥꯏꯁꯦ ꯅꯠꯇꯗꯤ ꯅꯨꯃꯤꯠ ꯅꯤꯅꯤ ꯍꯨꯝꯅꯤ ꯁꯨꯔꯦ ꯅꯪꯅ ꯆꯥꯛ ꯅꯤꯡꯊꯤ ꯅꯨꯡꯉꯥꯏꯅ ꯆꯥꯔꯛꯇ꯭ꯔꯤꯁꯦ ꯍꯪꯉꯦ ꯀꯩꯁꯨ ꯇꯧꯗꯦꯗ ꯍꯥꯏ ꯅꯪꯅ ꯆꯥꯗꯕꯁꯦ ꯑꯩ ꯅꯨꯡꯉꯥꯏꯇꯦ ꯆꯥꯅꯤꯡꯕ ꯑꯃ ꯊꯣꯡꯒꯦ ꯇꯧꯕꯅꯦꯕ ꯑꯁ ꯑꯗ ꯇꯥꯏꯌꯦ ꯇꯧꯔꯤꯁꯦ